ꯁꯤꯂꯩꯁꯤꯅꯤ ꯃꯌꯥꯝ ꯂꯥꯡꯃꯩꯗꯣꯡ ꯕꯖꯥꯔ ꯍꯥꯏꯁꯦ ꯑꯗꯨꯒ ꯁꯤꯗ ꯂꯩꯔꯦꯀꯣ ꯑꯩꯈꯣꯏꯒꯤ ꯂꯥꯡꯃꯩꯗꯣꯡ ꯕꯖꯥꯔꯁꯦ ꯆꯥꯎꯅꯀꯣ ꯑꯗꯨꯒ ꯁꯤꯗ ꯑꯩꯈꯣꯏ ꯂꯥꯏ ꯂꯩꯔꯦ ꯂꯥꯡꯃꯩꯗꯣꯡꯒꯤ ꯑꯩꯈꯣꯏ ꯂꯥꯏ ꯀꯩꯊꯦꯜꯒꯤ ꯍꯥꯏꯇꯥꯔꯦꯅꯦ ꯍꯜꯂꯣ ꯒꯥꯏꯁ ꯃꯌꯥꯝꯕꯨ ꯑꯃꯨꯛ ꯍꯟꯅ ꯇꯔꯥꯝꯅ ꯑꯣꯛꯆꯔꯤ ꯑꯩꯒꯤ ꯑꯅꯧꯕ ꯚꯤꯗꯤꯑꯣꯁꯤꯗ ꯃꯌꯥꯝ ꯉꯁꯤꯗꯤ ꯀꯃꯥꯏꯅ ꯇꯧꯕꯅꯣ ꯍꯥꯏꯒꯗ ꯑꯩ ꯂꯥꯡꯃꯩꯗꯣꯡꯗ ꯂꯥꯛꯆꯔꯦ ꯑꯩ ꯂꯩꯖꯔꯤꯕꯁꯤ ꯂꯥꯡꯃꯩꯗꯣꯡꯒꯤ ꯃꯦꯔꯣꯠ ꯅꯥꯀꯟꯗꯅꯦ ꯑꯗꯨꯅ ꯃꯌꯥꯝ ꯑꯩ ꯂꯥꯡꯃꯩꯗꯣꯡ ꯕꯖꯥꯔꯗꯣ ꯃꯌꯥꯝ ꯉꯁꯤꯗꯤ ꯑꯩ ꯃꯌꯥꯝꯗ ꯑꯩꯒꯤ ꯂꯥꯡꯃꯩꯗꯣꯡ ꯕꯖꯥꯔꯒꯤ ꯕ꯭ꯂꯣꯛ ꯑꯣꯏꯅ ꯇꯧꯔꯅꯤꯀꯣ ꯃꯌꯥꯝ ꯑꯩ ꯉꯁꯤ ꯚꯤꯗꯤꯑꯣꯁꯦ ꯑꯗꯨꯅ ꯂꯣꯏꯕ ꯐꯥꯎꯗꯪ ꯃꯤꯠꯌꯦꯡ ꯇꯥꯃꯤꯟꯅꯁꯤ ꯑꯗꯨꯅ ꯃꯌꯥꯝ ꯆꯠꯂꯁꯤ ꯑꯗꯨꯒ ꯑꯩ ꯌꯦꯡꯍꯟꯖꯔꯛꯑꯒꯦ ꯃꯌꯥꯝ ꯑꯗꯨꯗꯤ ꯂꯦꯠꯁ ꯒꯣ Now the sunshine brings the light. Fill me out with a flame. ꯃꯌꯥꯝ ꯑꯩ ꯂꯥꯡꯃꯩꯗꯣꯡ ꯕꯖꯥꯔ ꯌꯧꯖꯔꯦ ꯑꯗꯨꯅ ꯃꯌꯥꯝ ꯁꯤ ꯂꯩꯁꯤ ꯃꯌꯥꯝ ꯁꯤ ꯂꯩꯁꯤꯅꯤ ꯃꯌꯥꯝ ꯂꯥꯡꯃꯩꯗꯣꯡ ꯕꯖꯥꯔ ꯍꯥꯏꯁꯦ ꯑꯗꯨꯒ ꯁꯤꯗ ꯂꯩꯔꯦꯀꯣ ꯑꯩꯈꯣꯏꯒꯤ ꯂꯥꯡꯃꯩꯗꯣꯡ ꯕꯖꯥꯔꯁꯦ ꯆꯥꯎꯅꯀꯣ ꯑꯗꯨꯒ ꯁꯤꯗ ꯑꯩꯈꯣꯏ ꯂꯥꯏ ꯂꯩꯔꯦ ꯂꯥꯡꯃꯩꯗꯣꯡꯒꯤ ꯑꯩꯈꯣꯏ ꯂꯥꯏ ꯀꯩꯊꯦꯜꯒꯤ ꯍꯥꯏꯇꯥꯔꯦꯅꯦ ꯑꯗꯨꯒ ꯁꯤ ꯂꯩꯁꯦ ꯃꯌꯥꯝ ꯁꯤꯗꯅ ꯃꯦꯔꯣꯠ ꯂꯩꯔꯦꯀꯣ ꯑꯗꯨꯒ ꯁꯣꯝꯗꯁꯨ ꯗꯨꯀꯥꯟ ꯂꯩꯔꯦ ꯖꯦꯔꯣꯛꯁꯀꯤ ꯑꯗꯨꯒ ꯁꯣꯝꯗ ꯑꯃꯨꯛ ꯌꯦꯡꯕꯤꯌꯨ ꯑꯁꯣꯝꯗꯁꯨ ꯑꯩꯈꯣꯏ ꯄꯣꯠ ꯆꯩ ꯌꯣꯟꯕ ꯃꯌꯥꯝ ꯑꯃ ꯂꯩꯔꯦꯀꯣ ꯑꯗꯨꯒ ꯃꯌꯥꯝ ꯁꯤ ꯂꯩꯁꯦ ꯑꯩꯈꯣꯏ ꯂꯥꯡꯃꯩꯗꯣꯡꯒꯤ ꯑꯩꯈꯣꯏꯒꯤ ꯕꯖꯥꯔꯒꯤ ꯂꯥꯏꯗꯣ ꯁꯤ ꯂꯩꯁꯦ ꯑꯗꯩ ꯁꯤꯗ ꯗꯨꯀꯥꯟ ꯂꯩꯔꯦ ꯑꯩ ꯁꯨꯝ ꯆꯠꯂꯒ ꯎꯠꯆꯔꯛꯀꯦ ꯃꯌꯥꯝꯗ ꯁꯤꯗꯩ ꯃꯌꯥꯝ ꯁꯤꯗ ꯑꯩꯈꯣꯏꯒꯤ ꯑꯣꯛ ꯌꯣꯟꯕꯒꯤ ꯂꯩꯔꯦꯀꯣ ꯑꯩ ꯗꯨꯀꯥꯟ ꯑꯗꯩ ꯁꯤꯗ ꯄꯣꯠ ꯆꯩ ꯌꯣꯟꯕ ꯁꯝ ꯀꯛꯄꯒꯤ ꯗꯨꯀꯥꯟ ꯁꯅꯥꯁꯥꯕꯝ ꯑꯗꯩ ꯁꯤꯗ ꯐꯥꯔꯃꯥꯁꯤ ꯍꯤꯗꯥꯛ ꯌꯣꯟꯕꯒꯤ ꯑꯗꯒꯤ ꯁꯤꯒ ꯊꯣꯡ ꯈꯔ ꯂꯣꯜꯂꯝꯃꯦ ꯑꯗꯨꯒ ꯃꯌꯥꯝ ꯑꯁꯣꯝꯗ ꯑꯩꯈꯣꯏꯒꯤ ꯀꯩꯅꯣ ꯂꯩꯈꯔꯦꯀꯣ ꯂꯝꯄꯥꯛ ꯂꯥꯡꯃꯩꯗꯣꯡꯒꯤ ꯃꯌꯥꯝ ꯁꯣꯝꯗ ꯑꯃꯨꯛ ꯂꯥꯛꯆꯔꯦ ꯃꯌꯥꯝ ꯁꯤꯁꯤꯅ ꯑꯩꯈꯣꯏ ꯂꯥꯡꯃꯩꯗꯣꯡꯒꯤ ꯑꯩꯈꯣꯏꯒꯤ ꯂꯝꯄꯥꯛꯅꯦ ꯂꯥꯡꯃꯩꯗꯣꯡ ꯕꯖꯥꯔ ꯃꯅꯥꯛꯇ ꯂꯩꯕ ꯂꯝꯄꯥꯛꯇꯨꯅꯦ ꯃꯌꯥꯝ ꯁꯤꯁꯤꯅ ꯑꯗ ꯑꯥꯗ ꯂꯩꯁꯦ ꯑꯥꯗ ꯃꯤ ꯈꯔ ꯂꯩꯁꯦ ꯃꯌꯥꯝ ꯎꯕꯤꯕ꯭ꯔꯥ ꯁꯤꯁꯦ ꯑꯩꯈꯣꯏ ꯇꯦꯟ ꯀꯥꯞꯄ ꯇꯝꯕꯩꯅꯤꯀꯣ ꯃꯌꯥꯝ ꯑꯗꯨꯒ ꯁꯣꯝꯗꯁꯨ ꯑꯩꯈꯣꯏ ꯗꯨꯀꯥꯟ ꯃꯌꯥꯝ ꯑꯃ ꯂꯩꯔꯦꯀꯣ ꯑꯗꯨꯒ ꯁꯤꯗ ꯂꯩꯁꯦ ꯃꯌꯥꯝ ꯑꯩꯈꯣই ꯂꯥꯡꯃꯩꯗꯣꯡ ꯒ꯭ꯔꯥꯎꯟ ꯍꯥꯏꯇꯥꯔꯦꯅꯦ ꯑꯥꯗ ꯂꯩꯁꯦ ꯃꯌꯥꯝ ꯇꯦꯟ ꯀꯥꯞꯄ ꯇꯝꯕꯩ ꯎꯔꯔꯣꯏ ꯃꯌꯥꯝ ꯑꯩꯈꯣꯏ ꯁꯣꯝꯗ ꯑꯃꯨꯛ ꯂꯥꯛꯆꯔꯦ ꯑꯩꯈꯣꯏ ꯒ꯭ꯔꯥꯎꯟꯗꯣ ꯑꯩ ꯂꯩꯍꯧꯔꯦꯀꯣ ꯑꯗꯨꯒ ꯁꯤ ꯂꯩꯁꯤꯅꯦ ꯑꯩꯈꯣꯏ ꯂꯥꯡꯃꯩꯗꯣꯡ ꯕꯖꯥꯔꯅ ꯁꯤ ꯂꯩꯁꯤꯅꯤ ꯁꯤꯗ ꯄꯣꯠ ꯆꯩ ꯃꯌꯥꯝ ꯑꯃ ꯌꯣꯜꯂꯦꯀꯣ ꯑꯩꯈꯣꯏ ꯀꯩꯀꯩ ꯄꯣꯠ ꯆꯩ ꯃꯌꯥꯝ ꯑꯃ ꯌꯣꯜꯂꯦ ꯁꯤ ꯂꯩꯁꯦ ꯃꯌꯥꯝ ꯁꯤ ꯂꯩꯁꯦ ꯑꯗꯩ ꯁꯣꯝꯗꯁꯨ ꯂꯩꯔꯦ ꯂꯥꯡꯃꯩꯗꯣꯡ ꯕꯖꯥꯔꯁꯦ ꯌꯥꯝꯅꯕꯨꯗꯤ ꯆꯥꯎꯕ ꯅꯠꯇꯦꯀꯣ ꯃꯌꯥꯝ ꯑꯗꯨ ꯆꯥꯎꯖꯗ꯭ꯔꯒꯁꯨ ꯑꯗꯨꯝ ꯍꯥꯏꯗꯤ ꯄꯣꯠꯁꯦ ꯑꯗꯨꯝ ꯁꯨꯅ ꯌꯣꯟꯕ ꯑꯩꯈꯣꯏ ꯕꯖꯥꯔ ꯑꯃꯅꯦ ꯑꯗꯨꯅ ꯃꯌꯥꯝ ꯁꯤꯗ ꯂꯩꯁꯤꯅꯦ ꯑꯩꯈꯣꯏ ꯂꯥꯡꯃꯩꯗꯣꯡ ꯕꯖꯥꯔ ꯑꯗꯨꯅ ꯉꯁꯤꯒꯤ ꯚꯤꯗꯤꯑꯣꯁꯦ ꯌꯥꯝ ꯊꯣꯏꯅ ꯍꯥꯏꯗꯤ ꯌꯥꯝꯅꯕꯨꯗꯤ ꯁꯥꯡꯗ꯭ꯔꯦꯀꯣ ꯁꯥꯡꯗ꯭ꯔꯒꯁꯨ ꯑꯩ ꯃꯌꯥꯝꯗ ꯁꯨꯝ ꯌꯦꯡꯍꯟꯅꯤꯡꯕꯒꯤꯗꯃꯛꯇ ꯑꯩ ꯚꯤꯗꯤꯑꯣꯁꯦ ꯅꯝꯖꯔꯛꯄꯅꯦ ꯑꯗꯨꯅ ꯃꯌꯥꯝ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯃꯤꯟꯅꯔꯁꯦ ꯑꯗꯨꯅ ꯃꯌꯥꯝ ꯉꯁꯤꯒꯤꯗꯤ ꯀꯥꯏꯅꯔꯁꯤ ꯃꯌꯥꯝ ꯁꯤ ꯂꯩꯁꯦ ꯂꯥꯡꯃꯩꯗꯣꯡ ꯕꯖꯥꯔ ꯁꯤ ꯂꯩꯁꯦ ꯑꯗꯨꯅ ꯃꯌꯥꯝ ꯚꯤꯗꯤꯑꯣꯁꯦ ꯂꯣꯏꯁꯤꯜꯂꯒꯦ ꯑꯗꯨꯅ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯃꯤꯟꯅꯔꯁꯤ ꯃꯌꯥꯝ ꯑꯗꯨꯝ ꯃꯌꯥꯝ ꯉꯁꯤꯒꯤꯗꯤ ꯕꯥꯏ ꯕꯥꯏ